ꯑꯩꯁꯦ ꯉꯁꯥꯏ ꯑꯌꯨꯛ ꯅꯨꯡꯉꯥꯏꯃꯟꯗꯕꯒꯤ ꯚꯤꯗꯤꯑꯣ ꯃꯆꯥ ꯑꯃ ꯁꯤꯌꯔ ꯇꯧꯖꯕꯅꯦꯕꯀꯣ꯫ ꯃꯤ ꯃꯌꯥꯝꯅ ꯀꯟꯐ꯭ꯌꯨꯁ ꯆꯠꯂꯦ, ꯑꯩ ꯈꯪꯉꯦ ꯀꯔꯝ ꯍꯥꯏꯅ ꯊꯣꯛꯈꯤ꯫ ꯑꯩꯁꯨ ꯌꯥꯝ ꯁꯤꯌꯔ ꯇꯧꯅꯤꯡꯕ ꯅꯠꯇꯦ ꯁꯤꯒꯨꯝꯕꯁꯦ, ꯑꯗꯨꯕꯨ ꯅꯨꯡꯉꯥꯏꯃꯟꯗꯦ꯫ ꯃꯤ ꯑꯃꯅ ꯃꯤ ꯑꯃꯕꯨ ꯀꯔꯝ ꯍꯥꯏꯅ ꯌꯦꯡꯒꯅꯤ ꯍꯥꯏꯕꯁꯦ ꯑꯩ ꯉꯁꯤ ꯆꯞ ꯆꯥꯅ ꯈꯪꯉꯦ꯫ ꯇꯁꯦꯡꯅ ꯑꯩꯈꯣꯏ ꯉꯁꯤ ꯅꯣꯡꯃ ꯄꯥꯟꯕꯅꯦ ꯍꯥꯏꯕ ꯑꯩꯈꯣꯏ ꯈꯪꯗꯦ꯫ ꯅꯣꯡꯃ ꯄꯥꯟꯕꯗꯨ ꯀꯔꯤꯅꯣ ꯑꯩꯈꯣꯏ ꯇꯁꯦꯡꯅ ꯈꯪꯗꯦ꯫ ꯑꯩ ꯍꯧꯖꯤꯛ ꯂꯝꯂꯣꯡ ꯕꯖꯥꯔꯗ ꯄꯣꯠ ꯆꯩ ꯌꯣꯟꯕꯅꯦ, ꯅꯨꯡꯇꯤꯒꯤ ꯂꯝꯂꯣꯡꯗ ꯌꯣꯜꯂꯦ꯫ ꯃꯍꯧꯁꯥꯒꯤꯒꯨꯝꯅ ꯉꯁꯤ ꯊꯧꯗꯣꯛ ꯊꯣꯛꯄꯁꯦ ꯀꯔꯝꯍꯥꯏꯅ ꯊꯣꯛꯄ꯭ꯔꯥ ꯍꯥꯏꯔꯗꯤ, ꯃꯤ ꯃꯌꯥꯝꯅꯁꯨ ꯂꯥꯟꯅꯁꯨ ꯂꯧꯕꯤꯒꯅꯨ, ꯑꯩ ꯏꯁꯥꯒꯤ ꯅꯨꯡꯉꯥꯏꯇꯕꯗꯣ ꯍꯥꯏꯗꯣꯛꯆꯕꯅꯦ꯫ ꯑꯌꯨꯛꯇ ꯑꯩꯈꯣꯏ ꯀꯩꯊꯦꯜ ꯀꯨꯝꯃꯦ, ꯅꯥꯒꯥꯃꯄꯥꯟꯗ ꯑꯩꯒꯤ ꯄꯣꯠ ꯆꯩꯗꯨ ꯈꯔ ꯀꯩꯅꯣ ꯇꯧꯔꯗꯤ ꯀꯣꯟꯅꯔꯣꯏ ꯍꯥꯏꯔ ꯅꯥꯒꯥꯃꯄꯥꯟꯗ ꯄꯣꯠ ꯆꯩ ꯌꯦꯡꯕ ꯀꯨꯝꯕ ꯀꯥꯟꯁꯤꯗ ꯀꯩꯊꯦꯜꯁꯦ ꯊꯤꯡꯉꯝꯃꯦ꯫ ꯊꯤꯡꯕꯅꯤꯅ ꯀꯔꯤ ꯇꯧꯕ ꯖꯥꯠꯂꯥ ꯍꯥꯏꯔ ꯅꯥꯒꯥꯃꯄꯥꯟꯒꯤ ꯇꯣꯏꯂꯦꯠ ꯍꯦꯛ ꯂꯥꯟꯊꯣꯛꯂꯒ ꯄꯥꯡꯒꯜ ꯅꯨꯄꯥ ꯑꯃꯒꯤ ꯀꯣꯕꯤꯁꯦ ꯃꯨꯟꯅꯕꯗꯨ ꯑꯩꯈꯣꯏꯅ ꯈꯟꯕꯗꯤ ꯉꯁꯤ ꯄꯣꯠ ꯆꯩ ꯌꯣꯟꯗꯕꯅꯤꯅ ꯃꯥꯒꯤ ꯄꯣꯠ ꯆꯩꯁꯦ ꯃꯤ ꯂꯨꯛꯃꯥꯏ ꯈꯣꯏꯅ ꯈꯔ ꯈꯔ ꯂꯧꯒꯦ ꯍꯥꯏꯗꯅ ꯃꯣꯏꯁꯨ ꯃꯨꯟꯅꯕ ꯃꯥꯜꯂꯦ꯫ ꯑꯗꯨꯕꯨ ꯀꯔꯤ ꯂꯩꯕ ꯖꯥꯠꯂꯥ ꯍꯪꯒꯦ ꯍꯥꯏꯗꯅ ꯒꯥꯔꯤꯁꯦ ꯈꯥꯝꯃꯦ꯫ ꯈꯥꯝꯃꯒ ꯀꯨꯝꯕꯅꯦ꯫ ꯀꯨꯝꯕ ꯀꯥꯟꯁꯤꯗ ꯃꯥꯒꯤꯁꯦ ꯃꯣꯏ ꯃꯨꯟꯅꯕ ꯑꯣꯏꯔꯝꯃꯦ꯫ ꯃꯥꯒꯤ ꯄꯣꯠ ꯆꯩꯁꯨ ꯃꯨꯜꯂꯒ ꯀꯩꯅꯣ ꯇꯧꯕ ꯑꯣꯏꯔꯝꯃꯦ꯫ ꯑꯗꯨ ꯑꯣꯏꯔꯁꯨ ꯑꯩꯈꯣꯏꯗꯤ ꯀꯔꯤꯁꯨ ꯈꯪꯗꯦ꯫ ꯃꯣꯏꯅ ꯃꯩꯔꯥ ꯄꯥꯏꯕꯤ ꯑꯃꯅꯤꯁꯤꯅ ꯑꯩꯈꯣꯏꯗ ꯈꯥꯝꯃꯣ, ꯈꯥꯝꯃꯣ, ꯑꯗꯩ ꯒꯥꯔꯤꯗꯨ ꯍꯥꯏꯈ꯭ꯔꯦ꯫ ꯃꯤꯅ ꯄꯣꯠ ꯆꯩ ꯌꯣꯟꯒꯅꯨ ꯍꯥꯏꯔꯒ ꯅꯣꯡꯃ ꯄꯥꯟꯕ ꯅꯨꯃꯤꯠꯁꯤꯗ ꯍꯥꯏꯔꯒ ꯃꯣꯏꯁꯦ ꯈꯥꯝꯃꯣ ꯍꯥꯏꯕꯗ ꯑꯩꯈꯣꯏ ꯆꯦꯟꯅꯉꯥꯏꯁꯨ ꯇꯧꯗꯦ, ꯈꯥꯝꯕꯤ꯫ ꯑꯩꯈꯣꯏ ꯒ꯭ꯌꯥꯟ ꯇꯥꯗ꯭ꯔꯤ, ꯃꯣꯏꯅ ꯈꯥꯝꯃꯣ ꯍꯥꯏꯕ ꯀꯥꯟꯗꯁꯨ ꯑꯩꯈꯣꯏ ꯒ꯭ꯌꯥꯟ ꯇꯥꯖꯗ꯭ꯔꯤ꯫ ꯑꯗꯨꯗ ꯈꯥꯝꯔꯒ ꯉꯥꯏꯌꯦ, ꯃꯣꯏ ꯂꯥꯛꯑꯦ꯫ ꯂꯥꯛꯑꯒ "ꯀꯔꯤ ꯀꯔꯤꯅꯣ, ꯅꯣꯏ ꯀꯔꯤꯒꯤ ꯄꯣꯠ ꯆꯩ ꯌꯣꯟꯕ ꯂꯥꯛꯄ꯭ꯔꯥ ꯈꯣꯠꯄ꯭ꯔꯥ?" ꯍꯥꯏꯌꯦ꯫ ꯄꯣꯠ ꯆꯩ ꯌꯣꯟꯕ ꯂꯥꯛꯄ ꯅꯠꯇꯦ, ꯑꯩꯈꯣꯏꯗꯤ ꯄꯣꯠ ꯆꯩ ꯇꯤꯛꯄ ꯂꯥꯛꯄꯅꯤ ꯍꯥꯏꯕ ꯀꯥꯟꯗ ꯊꯥꯖꯕꯤꯗꯦ꯫ ꯊꯥꯖꯗꯗꯅ ꯅꯨꯄꯤ ꯑꯃꯁꯤꯅ ꯑꯃꯨꯛꯀ ꯑꯩꯉꯣꯟꯗ ꯒꯥꯔꯤꯗꯒꯤ ꯆꯤꯡꯉꯒ ꯇꯧꯕ ꯍꯧꯔꯦ꯫ "ꯅꯣꯏ ꯎꯁꯤꯠꯇꯕꯅꯦ, ꯅꯣꯡꯃ ꯄꯥꯟꯕꯅꯦ ꯍꯥꯏꯕꯁꯨ ꯅꯣꯏ ꯈꯪꯗꯕ꯭ꯔꯥ? ꯈꯪꯅ ꯈꯪꯅ ꯇꯧꯕꯗꯨ ꯂꯥꯛꯄꯗꯨ ꯀꯔꯤꯒꯤꯔꯥ?" ꯍꯥꯏꯔꯒ ꯉꯥꯡꯕ ꯍꯧꯔꯦꯕ꯫ "ꯅꯣꯏꯒꯤ ꯅꯥꯒꯥ ꯈ꯭ꯔꯤꯁꯇꯤꯌꯥꯟꯗꯗꯤ ꯅꯣꯡꯃꯥꯏꯖꯤꯡ ꯑꯩꯈꯣꯏ ꯂꯦꯞꯄ ꯅꯠꯇ꯭ꯔꯥ? ꯅꯣꯡꯃ ꯄꯥꯟꯕ ꯅꯨꯃꯤꯠꯇ ꯅꯣꯏ ꯀꯔꯤꯒꯤ ꯂꯦꯞꯇꯦ ꯍꯥꯏꯔꯒ ꯉꯥꯡꯕ ꯃꯌꯥꯝ ꯉꯥꯡꯉꯦ꯫ ꯑꯩ ꯈꯨꯝꯗꯦ꯫ ꯑꯗꯣ ꯑꯩꯈꯣꯏ ꯇꯁꯦꯡꯅ ꯈꯪꯗꯕꯅꯤ ꯍꯥꯏꯔ ꯑꯩꯈꯣꯏ ꯈꯨꯝꯃꯦ꯫ ꯈꯨꯝꯕꯕꯨꯗꯤ ꯑꯗꯨ ꯈꯛꯇꯅꯤ ꯑꯩꯈꯣꯏꯅ ꯈꯨꯝꯕꯁꯦ, ꯈꯪꯗꯕꯒꯤ ꯂꯥꯛꯄꯅꯦꯅ ꯌꯥꯝ ꯔꯤꯀ꯭ꯋꯦꯁ ꯇꯧꯋꯦ꯫ ꯑꯗꯨꯗ ꯈꯪꯗꯕꯅꯤ ꯍꯥꯏꯕꯁꯤ ꯃꯣꯏ ꯊꯥꯖꯕꯤꯗꯦ, ꯊꯥꯖꯗꯦ꯫ ꯀꯔꯤꯒꯤ ꯊꯥꯖꯗꯕ꯭ꯔꯥ ꯑꯩ ꯒ꯭ꯌꯥꯟ ꯇꯥꯗꯦ꯫ ꯑꯗꯨꯗ ꯑꯩꯉꯣꯟꯗ ꯆꯤꯡꯉꯒ ꯐꯨꯒꯦ ꯈꯣꯠꯀꯦ ꯇꯧꯈ꯭ꯔꯦ ꯃꯣꯏꯁꯦ꯫ ꯑꯗꯣ ꯑꯩꯁꯦ ꯅꯨꯡꯉꯥꯏꯇꯦ, ꯅꯨꯡꯉꯥꯏꯇꯗꯅ ꯀꯩꯅꯣ ꯇꯧꯔ ꯅꯨꯄꯤ ꯑꯃꯁꯤꯅꯕꯨꯗꯤ ꯈꯨꯠꯇꯤ ꯊꯥꯒꯅꯨ ꯍꯥꯏꯌꯦꯕ꯫ ꯑꯗꯨꯗ ꯃꯣꯏꯒꯤꯗ ꯅꯨꯄꯤ ꯑꯃ ꯏꯅꯣꯏ ꯅꯣꯏꯕ ꯑꯃ ꯌꯥꯎꯋꯦ, ꯃꯥꯁꯦ "ꯌꯥꯗꯦ ꯏꯆꯦ, ꯑꯗꯨꯗꯤ ꯌꯥꯔꯣꯏꯅꯦ" ꯍꯥꯏꯔꯒ ꯀꯩꯅꯣ ꯉꯥꯡꯕ ꯍꯧꯔꯦ꯫ ꯑꯗꯨꯗ ꯅꯨꯄꯤ ꯑꯃꯗꯨꯅ ꯑꯃꯨꯛꯀ "ꯆꯠꯂꯣ, ꯆꯠꯂꯣ" ꯍꯥꯏꯕ ꯀꯥꯟꯁꯤꯗ ꯄꯣꯠ ꯆꯩ ꯁꯨꯕ꯭ꯔꯥ ꯍꯥꯏꯅ ꯑꯩꯁꯦ ꯌꯦꯡꯕꯅꯦ꯫ ꯒꯥꯔꯤ ꯆꯠꯂꯣ ꯍꯥꯏꯕꯅꯤꯅ ꯑꯗꯨꯗꯤ ꯆꯠꯀꯦ ꯍꯥꯏꯅ ꯌꯦꯡꯕ ꯀꯥꯟꯗ ꯑꯩꯒꯤ ꯌꯥꯝꯗꯦ꯫ ꯊꯣꯏꯗꯤꯡꯁꯦ ꯑꯩꯅ ꯈꯔ ꯈꯥꯏꯗꯣꯛꯑꯒ ꯄꯨꯔꯛꯆꯕꯅꯦꯕ꯫ ꯅꯣꯡꯃꯗ ꯂꯣꯏꯅ ꯁꯤꯠꯄ ꯉꯝꯗꯕꯅꯤꯅ ꯑꯩꯒꯤ ꯉꯝꯒꯗꯧꯕꯗꯣ ꯑꯩ ꯈꯥꯏꯗꯣꯛꯑꯒ ꯄꯨꯕꯗꯣ ꯃꯣꯏꯅ ꯂꯧꯔꯝꯃꯦ꯫ ꯑꯁꯤꯔꯣꯝꯗ ꯉꯥꯡꯕ ꯁꯥꯔ ꯃꯣꯏꯅ ꯄꯣꯠ ꯆꯩꯁꯦ ꯆꯤꯡꯉꯒ ꯃꯩꯔꯥ ꯄꯥꯏꯕꯤ ꯈꯣꯏꯅ ꯆꯤꯡꯉꯦ꯫ ꯑꯁꯣꯝ ꯃꯅꯤꯡꯗ ꯅꯨꯄꯥ ꯑꯃꯁꯤꯅ ꯑꯦꯛꯇꯤꯚꯥꯗ ꯂꯦꯞꯄꯒ ꯐꯝꯔꯒ ꯒꯥꯔꯤꯗ ꯍꯥꯞꯂꯒ ꯃꯥꯁꯦ ꯄꯨꯅꯉꯥꯏ ꯇꯧꯋꯦꯅ꯫ ꯑꯗꯨꯗꯤ ꯆꯠꯂꯣ ꯍꯥꯏꯔꯗꯤ ꯑꯩꯒꯤ ꯄꯣꯠ ꯆꯩꯗꯨ ꯁꯨꯅ ꯄꯤꯔꯛꯑꯣ ꯍꯥꯏꯕ ꯀꯥꯟꯗ, "ꯅꯪ ꯑꯁꯤ ꯂꯣꯏꯅ ꯂꯧꯊꯣꯛꯑꯣꯔꯥ ꯈꯣꯠꯄ꯭ꯔꯥ?" ꯃꯣꯏꯁꯦ ꯉꯥꯡꯔꯦ ꯑꯩꯉꯣꯟꯗ꯫ ꯉꯥꯡꯉꯒ ꯄꯣꯠ ꯆꯩꯁꯦ ꯄꯤꯔꯛꯇꯦ꯫ ꯑꯗꯨ ꯄꯣꯠ ꯆꯩ ꯂꯧꯈꯤꯕꯒꯤ ꯑꯩ ꯅꯨꯡꯉꯥꯏꯇꯕ ꯀꯔꯤꯁꯨ ꯈꯟꯗꯦ꯫ ꯂꯧꯒꯦ ꯂꯧꯖꯁꯅꯨ꯫ ꯑꯗꯨꯕꯨ ꯃꯣꯏꯅ ꯄꯣꯠ ꯆꯩꯗꯨ ꯄꯥꯝꯃꯗꯤ ꯐꯖꯅ ꯅꯤꯁꯅꯨ꯫ ꯉꯔꯥꯡ ꯑꯁꯤꯗꯁꯨ ꯗꯣꯅꯦꯁꯟ ꯃꯌꯥꯝ ꯂꯥꯛꯑꯦ, ꯄꯣꯠ ꯆꯩ ꯄꯤꯌꯣ ꯈꯣꯠꯂꯣ ꯍꯥꯏꯗꯅ꯫ ꯑꯗꯨꯕꯨ ꯁꯦꯡꯅ ꯅꯤꯔꯗꯤ ꯑꯩꯈꯣꯏꯁꯨ ꯄꯤꯌꯦ꯫ ꯑꯗꯨꯕꯨ ꯃꯤꯒꯤ ꯌꯥꯝ ꯃꯃꯜ ꯌꯥꯝꯒꯦꯔꯥ ꯌꯥꯝꯃꯣꯏꯗ꯭ꯔꯥ, ꯃꯤꯒꯤ ꯄꯣꯠ ꯆꯩ ꯂꯨꯠ ꯇꯧꯕꯒꯨꯝꯅ ꯇꯧꯔꯤꯕꯁꯦ, ꯑꯁꯤꯗꯤ ꯑꯩ ꯄꯥꯝꯗꯦ꯫ ꯃꯤ ꯑꯃ ꯑꯩꯈꯣꯏꯁꯦ ꯆꯤꯡꯃꯤꯅꯤ ꯍꯥꯏꯗꯅ ꯃꯣꯏꯅ ꯎꯁꯤꯠꯇꯕꯒꯤꯔꯥ, ꯅꯠꯇ꯭ꯔꯒꯅ ꯀꯔꯤ ꯃꯑꯣꯡꯔꯥ ꯑꯩ ꯈꯪꯗꯦ꯫ ꯂꯥꯟ ꯌꯥꯝ ꯄꯥꯝꯖꯕ ꯅꯠꯇꯦ꯫ ꯂꯥꯟ ꯃꯇꯝꯅꯤ, ꯑꯩꯈꯣꯏꯁꯨ ꯌꯥꯝ ꯋꯥꯏ, ꯅꯈꯣꯏꯁꯨ ꯌꯥꯝ ꯋꯥꯏ, ꯑꯃ ꯑꯃꯁꯨ ꯌꯥꯝ ꯋꯥꯅꯕꯅꯤ꯫ ꯑꯗꯨ ꯃꯥ ꯃꯥꯒꯤ ꯍꯤꯡꯅꯕ ꯇꯧꯕꯅꯤꯅ ꯑꯩꯈꯣꯏꯁꯨ ꯃꯤꯉꯣꯟꯗꯩ ꯃꯊꯥꯡ ꯃꯊꯥꯡ ꯂꯧꯔꯒ ꯀꯩꯊꯦꯜꯁꯦ ꯀꯥꯔꯛꯄꯅꯤ꯫ ꯑꯗꯨꯗ ꯑꯁꯨꯃꯥꯏꯅ ꯄꯣꯠ ꯆꯩ ꯃꯨꯟꯕꯤꯕ ꯈꯣꯠꯄ ꯇꯧꯕ, ꯒ꯭ꯌꯥꯟ ꯇꯥꯍꯟꯕ ꯌꯥꯏ꯫ ꯑꯩ ꯑꯣꯏꯔꯗꯤ, ꯃꯤ ꯑꯃ ꯑꯣꯏꯔꯗꯤ, ꯃꯊꯪꯗꯗꯤ ꯁꯨꯃꯥꯏꯅ ꯂꯥꯛꯀꯅꯨꯀꯣ, ꯅꯣꯡꯃ ꯄꯥꯟꯕ ꯅꯨꯃꯤꯠꯁꯦ ꯀꯩꯊꯦꯜ ꯍꯥꯡꯗꯕꯅꯤꯀꯣ ꯍꯥꯏꯔꯗꯤ ꯑꯩꯈꯣꯏꯅꯁꯨ ꯒ꯭ꯌꯥꯟ ꯇꯥꯖꯔꯒ ꯃꯊꯪꯗ ꯇꯧꯗꯕꯁꯨ ꯌꯥꯏ꯫ ꯑꯗꯨꯕꯨ ꯑꯗꯨꯒꯤ ꯃꯇꯝꯁꯨ ꯄꯤꯗꯦ꯫ ꯗꯥꯏꯔꯦꯛ ꯒꯥꯔꯤꯗꯒꯤ ꯃꯣꯏꯅ ꯑꯩꯉꯣꯟꯗ ꯑꯦꯇꯦꯛ ꯇꯧꯔꯛꯄꯗꯤ ꯑꯩꯗꯤ ꯅꯨꯡꯉꯥꯏꯇꯦ ꯑꯗꯨꯃꯛꯇꯤꯀꯣ꯫ ꯄꯣꯠ ꯆꯩꯗꯨ ꯀꯌꯥ ꯀꯌꯥꯒꯤ ꯃꯥꯡꯒꯦ ꯍꯥꯏꯔꯁꯨ ꯃꯥꯡꯖꯁꯅꯨ꯫ ꯑꯗꯨ ꯃꯌꯥꯝꯅ ꯂꯥꯟꯅ ꯈꯟꯕꯤꯒꯅꯨ꯫ ꯀꯃꯦꯟ ꯄꯤꯅꯤꯡꯕꯅꯦꯅ ꯄꯪꯄꯤ ꯄꯤꯒꯅꯨ꯫ ꯀꯃꯦꯟ ꯄꯪꯄꯤ ꯄꯤꯔꯤꯕ ꯃꯤꯈꯣꯏꯁꯦ ꯑꯩꯅꯁꯨ ꯉꯥꯡꯅꯤꯡꯗꯦ, ꯔꯤꯄ꯭ꯂꯥꯏ ꯄꯤꯅꯤꯡꯗꯦ꯫ ꯑꯁꯤꯗ ꯗꯥꯏꯔꯦꯛ ꯂꯥꯏꯐꯇ ꯊꯥꯒꯠꯄꯅꯦ꯫ ꯂꯥꯏꯐꯇ ꯆꯠꯄꯁꯦ ꯑꯩ ꯀꯤꯔꯤꯕ ꯅꯠꯇꯦ, ꯑꯩ ꯏꯔꯥꯟ ꯂꯩꯇꯦ ꯍꯥꯏꯕꯁꯦ ꯑꯩ ꯐꯣꯡꯗꯣꯛꯆꯕꯅꯦ꯫ ꯃꯤꯒꯨꯝꯅ ꯀꯃꯦꯟꯗ ꯂꯣꯟꯅ ꯂꯣꯟꯅ ꯁꯛꯀ ꯎꯠꯇꯗꯅ ꯂꯣꯜꯂꯒ ꯀꯃꯦꯟ ꯇꯧꯅꯤꯡꯕꯅꯦꯅ ꯇꯧꯖꯕꯗꯣ, ꯑꯗꯨꯒꯨꯝꯕ ꯃꯤꯗꯤ ꯅꯠꯇꯦ ꯑꯩ꯫ ꯂꯥꯏꯐꯇ ꯆꯠꯇꯣꯏꯅꯤ, ꯈꯣꯡꯕꯥꯟ ꯅꯥꯏ꯫ ꯁꯣꯁꯤꯌꯦꯜ ꯃꯤꯗꯤꯌꯥꯗ ꯑꯩꯈꯣꯏ ꯌꯥꯝ ꯆꯠꯅꯤꯡꯕ ꯅꯠꯇꯦ, ꯑꯗꯨꯕꯨ ꯅꯨꯡꯉꯥꯏꯇꯕꯒꯤꯗꯨ ꯍꯥꯏꯗꯣꯛꯆꯕꯅꯦ꯫ ꯃꯌꯥꯝꯅ ꯍꯩꯁꯤꯡꯕ ꯃꯌꯥꯝ ꯂꯩꯌꯦ꯫ ꯑꯁꯨꯃꯥꯏꯅ ꯃꯤꯒꯤ ꯄꯣꯠꯆꯩ ꯃꯨꯟꯕꯁꯦ ꯇꯣꯛꯄꯤꯔꯣ꯫ ꯐꯖꯅ ꯒ꯭ꯌꯥꯟ ꯇꯥꯅꯕ ꯋꯥꯔꯤ ꯁꯥꯟꯅꯁꯤ, ꯑꯃ ꯑꯃ ꯑꯣꯏꯔꯁꯨ꯫ ꯑꯩꯒꯤ ꯄꯣꯠꯆꯩꯗꯨ ꯄꯤꯔꯛꯇ꯭ꯔꯁꯨ ꯌꯥꯏ, ꯑꯗꯨꯕꯨ ꯃꯇꯨꯡꯗ ꯃꯤ ꯃꯁꯛ ꯌꯦꯡꯂꯒ ꯇꯧꯒꯦ ꯍꯥꯏꯕꯗꯨꯗꯤ ꯇꯧꯕꯤꯒꯅꯨ꯫ ꯆꯞ ꯃꯥꯟꯅꯩ, ꯑꯩꯈꯣꯏ ꯃꯅꯤꯄꯨꯔꯗ ꯂꯣꯏꯅ ꯍꯤꯡꯃꯤꯟꯅꯕꯅꯦ꯫ ꯁꯤꯔꯁꯨ ꯃꯅꯤꯄꯨꯔꯗ ꯁꯤꯒꯗꯧꯕꯅꯤ꯫ ꯁꯤꯕ ꯀꯥꯟꯗ ꯑꯩꯅ ꯃꯅꯤꯄꯨꯔꯁꯤ ꯂꯣꯏꯅ ꯊꯥꯡꯂ ꯆꯠꯈꯤꯒꯗꯧꯕ ꯅꯠꯇꯦ꯫ ꯇꯨꯡꯗ ꯂꯩꯍꯧꯒꯗꯧꯕ ꯃꯤ ꯃꯌꯥꯝ ꯂꯩꯔꯤ, ꯑꯩꯈꯣꯏ ꯁꯤꯈ꯭ꯔꯕꯁꯨ꯫ ꯃꯣꯏꯒꯤꯗꯃꯛꯁꯨ ꯈꯜꯂ ꯑꯩꯈꯣꯏ ꯑꯐꯕ ꯄꯔꯥꯗꯨ ꯇꯝꯕꯤꯍꯧꯁꯦ ꯍꯥꯏꯕꯅꯤ꯫ ꯃꯤꯒꯤ ꯄꯣꯠ ꯆꯩ ꯃꯨꯜꯂꯒ ꯆꯩꯁꯨ ꯆꯩꯕꯤꯕ, ꯐꯨꯒꯦꯁꯨ ꯇꯧꯔꯕ, ꯑꯗꯨꯒ ꯄꯣꯠ ꯆꯩꯁꯨ ꯃꯨꯜꯂꯤꯕ, ꯑꯗꯨꯗꯤ ꯅꯣꯡꯃ ꯄꯥꯟꯕꯁꯤꯗꯤ ꯄꯣꯠ ꯆꯩ ꯂꯨꯠ ꯇꯧꯕ ꯅꯨꯃꯤꯠ ꯑꯣꯏꯕ꯭ꯔꯥ ꯍꯥꯏꯅ ꯑꯩꯁꯦ ꯍꯪꯅꯤꯡꯉꯦꯀꯣ꯫ ꯈꯪꯗꯦ ꯍꯥꯏꯗꯅ ꯀꯌꯥꯔꯛ ꯑꯩ ꯍꯥꯏꯔꯦ, ꯑꯗꯨꯕꯨ ꯇꯥꯕꯤꯗꯦꯕ꯫ ꯆꯠꯂꯣ꯫ ꯉꯁꯤ ꯇꯥꯡ 10 ꯐꯦꯕ꯭ꯔꯨꯋꯥꯔꯤ 2024ꯗ ꯌꯥꯝꯅ ꯂꯥꯏꯕꯛ ꯊꯤꯕ ꯊꯧꯗꯣꯛ ꯑꯃꯗ ꯅꯥꯒꯥ ꯃꯄꯥꯜꯒꯤ ꯕꯖꯥꯔꯗ, ꯅꯥꯒꯥ ꯃꯄꯥꯜꯒꯤ ꯃꯩꯔꯥ ꯍꯥꯏꯕ ꯑꯗꯨꯒꯤ ꯑꯦꯔꯤꯌꯥ ꯈꯔꯗ ꯑꯩꯈꯣꯏꯒꯤ ꯏꯆꯟꯁꯤꯡ ꯈꯔ, ꯃꯩꯔꯥ ꯄꯥꯏꯕꯤ ꯈꯔ ꯍꯥꯏꯕ ꯇꯥꯔꯦ, ꯂꯣꯏꯅꯃꯛ ꯅꯠꯇꯦ, ꯀꯥꯡꯕꯨ ꯈꯔꯅ ꯑꯩꯈꯣꯏ ꯏꯆꯤꯜ ꯏꯅꯥꯎ ꯆꯤꯡꯗꯒꯤ ꯃꯐꯝ ꯑꯗꯨꯗ ꯄꯣꯠ ꯆꯩ ꯈꯔ ꯌꯦꯡꯕ ꯂꯥꯛꯄ ꯈꯣꯠꯄꯗ ꯉꯁꯥꯏꯒꯤ ꯒꯦꯞ ꯑꯃ ꯂꯩꯅꯗꯅ ꯑꯌꯨꯛꯇ ꯉꯟꯇꯥꯗ ꯊꯧꯗꯣꯛ ꯑꯃ, ꯄꯥꯝꯗꯕ ꯊꯧꯗꯣꯛ ꯑꯃ ꯊꯣꯛꯈꯤ꯫ ꯃꯗꯨꯗꯤ ꯄꯣꯠ ꯑꯗꯨ ꯃꯨꯟꯂꯦ ꯈꯣꯠꯂꯦ ꯍꯥꯏꯗꯨꯅ ꯉꯁꯥꯏ ꯑꯩꯈꯣꯏꯒꯤ ꯚꯤꯛꯇꯤꯝꯒꯤ ꯀꯥꯡꯕꯨꯅꯁꯨ ꯑꯩꯈꯣꯏꯒꯤ ꯐꯦꯁꯕꯨꯛꯇ, ꯋꯥꯠꯁꯑꯦꯞꯇ ꯊꯥꯒꯠꯇꯅ ꯚꯥꯏꯔꯦꯜ ꯑꯃ ꯆꯠꯈꯤꯕꯗꯒꯤ ꯃꯁꯤ ꯃꯌꯥꯝ ꯆꯪꯁꯟꯗꯅ ꯑꯩꯈꯣꯏꯗ ꯄꯥꯎ ꯐꯪꯕꯗꯒꯤ ꯏꯆꯤꯜ ꯏꯅꯥꯎ ꯑꯩꯈꯣꯏ 10ꯒꯤ ꯆꯩꯁꯨ, ꯏꯝꯐꯥꯜ ꯅꯥꯒꯥ ꯐꯣꯔꯝ ꯑꯁꯤꯒꯤ ꯄꯥꯎ ꯌꯥꯎꯔꯛꯄ ꯀꯥꯟꯗ ꯑꯩꯈꯣꯏꯅ ꯀꯣꯏꯆꯦꯟ ꯆꯦꯟꯗꯅ ꯔꯤꯄꯣꯔꯠ ꯑꯃ ꯑꯃ ꯇꯧꯗꯅ ꯑꯩꯈꯣꯏꯒꯤ ꯁꯤꯇꯤꯒꯤ ꯄꯨꯂꯤꯁ ꯑꯗꯨꯒꯤ OCꯅ ꯃꯥꯒꯤ ꯇꯤꯝ ꯑꯃꯅ ꯃꯗꯨ ꯊꯤꯒꯠꯂꯨꯔꯦ ꯍꯥꯏꯔꯒ ꯑꯩꯈꯣꯏꯒꯤ ꯑꯦꯀ꯭ꯌꯨꯁ ꯄꯔꯁꯟ, ꯉꯁꯥꯏꯒꯤ ꯄꯣꯠ ꯈꯔ ꯆꯤꯡꯊꯕ, ꯋꯥꯍꯩ ꯋꯥꯇꯥ ꯃꯤꯅ ꯄꯥꯝꯗꯕ ꯈꯔ ꯉꯥꯡꯂꯨꯕ ꯄꯨꯝꯅꯃꯛ ꯑꯗꯨꯒꯤ ꯀꯅꯥ ꯀꯅꯥꯅꯣ ꯍꯥꯏꯕꯗꯨ ꯑꯩꯈꯣꯏꯒꯤ OC ꯁꯥꯕꯅ ꯂꯤꯗ ꯇꯧꯔꯦ ꯍꯥꯏꯔꯒ ꯃꯗꯨ ꯐꯥꯒꯠꯄꯤꯔꯦ ꯍꯥꯏꯔꯒ ꯑꯩꯈꯣꯏꯒꯤ ꯄꯨꯂꯤꯁ ꯁ꯭ꯇꯦꯁꯟꯗ ꯄꯨꯔꯛꯇꯅ, ꯑꯗꯨꯒ ꯉꯁꯥꯏ ꯑꯩꯈꯣꯏ ꯚꯤꯛꯇꯤꯝ ꯇꯥꯔꯤꯕ ꯃꯤꯁꯤꯡꯗꯨꯁꯨ ꯑꯩꯈꯣꯏ 10ꯒꯤ ꯆꯦꯁꯨꯒꯤ ꯇꯤꯝꯒ ꯏꯝꯐꯥꯜ ꯅꯥꯒꯥ ꯐꯣꯔꯝꯒꯤ ꯇꯤꯝꯅ ꯆꯠꯂꯒ ꯊꯤꯒꯠꯂꯒ ꯂꯝꯂꯣꯡ ꯕꯖꯥꯔꯗ ꯃꯗꯨꯒꯤ ꯏꯟꯁꯥꯡ ꯅꯥꯄꯤ ꯌꯣꯜꯂꯝꯗꯅ ꯃꯈꯣꯏꯗ ꯋꯥꯔꯤ ꯋꯥꯇꯥꯏ ꯄꯨꯝꯅꯃꯛ ꯁꯥꯔꯕ ꯀꯥꯟꯗ, ꯍꯧꯖꯤꯛ ꯍꯧꯖꯤꯛ ꯂꯩꯕꯥꯛꯇ ꯐꯨꯡ ꯐꯨꯡ ꯁꯥꯔꯤꯕ ꯏꯔꯥꯡ ꯏꯁꯨ ꯃꯌꯥꯝ ꯂꯩꯔꯤꯕꯁꯤꯒꯤ ꯏꯟꯇꯔꯦꯁꯇ ꯈꯜꯂꯦ ꯍꯥꯏꯔꯒ ꯒ꯭ꯔꯨꯞ ꯑꯅꯤꯃꯛꯁꯦ ꯄꯨꯔꯔꯒ ꯀꯔꯝꯍꯥꯏꯅ ꯊꯣꯛꯄꯅꯣ, ꯀꯔꯝꯍꯥꯏꯅ ꯊꯣꯛꯈꯤꯕꯅꯣ ꯍꯥꯏꯕꯗꯣ OC ꯁꯥꯕꯀꯤ ꯃꯃꯥꯡꯗ ꯑꯩꯈꯣꯏ ꯃꯌꯥꯝꯁꯦ ꯋꯥꯔꯤꯁꯦ ꯁꯥꯔꯀꯥꯟꯗ, ꯑꯩꯈꯣꯏꯒꯤ ꯉꯁꯥꯏ ꯊꯣꯛꯈꯤꯕ ꯑꯌꯨꯛꯇ ꯏꯃꯥ ꯏꯕꯦꯜ ꯈꯔꯅ ꯃꯈꯣꯏꯒꯤ ꯀꯝꯄꯨ ꯈꯔ ꯑꯃꯅ ꯁꯣꯏꯈꯤꯕ ꯈꯪꯗꯅ ꯇꯧꯈꯤꯕꯗꯣ, ꯑꯩꯈꯣꯏ ꯁꯣꯏꯈ꯭ꯔꯦ, ꯑꯩꯈꯣꯏ ꯂꯥꯟꯈ꯭ꯔꯦ, ꯃꯁꯤ ꯀꯣꯛꯄꯤꯌꯨ ꯍꯥꯏꯗꯨꯅ ꯃꯌꯥꯝꯒꯤ ꯃꯃꯥꯡꯗ ꯃꯣꯏꯅ ꯊꯝꯖꯕ ꯀꯥꯟꯗ, ꯍꯥꯏꯕ ꯃꯇꯨꯡꯗ ꯑꯩꯈꯣꯏꯒꯤ ꯚꯤꯛꯇꯤꯝ ꯍꯥꯏꯕ ꯇꯥꯔꯦ, ꯏꯆꯤꯜ ꯏꯅꯥꯎ ꯁꯤꯗ ꯐꯝꯃꯤꯟꯅꯔꯤꯕ ꯑꯩꯈꯣꯏ ꯑꯁꯣꯅꯦ, ꯑꯗꯨꯒ ꯁꯤꯒꯤ ꯏꯆꯟꯁꯤꯅꯤ, ꯃꯉꯣꯟꯗ ꯊꯣꯛꯄꯅꯤ꯫ ꯃꯥ ꯃꯁꯥꯃꯛꯅꯁꯨ, "ꯐꯔꯦ, ꯅꯣꯏꯅ ꯂꯥꯜꯂꯦ ꯍꯥꯏꯔꯕꯅꯤꯅ ꯑꯩꯈꯣꯏ ꯏꯁꯣꯔꯒꯤ ꯃꯤꯡꯗ ꯀꯣꯛꯄꯤꯈ꯭ꯔꯦ" ꯍꯥꯏꯅ ꯑꯩꯈꯣꯏ ꯌꯥꯅꯕ ꯑꯃ ꯄꯨꯔꯛꯄꯗ, ꯄꯨꯔꯛꯈꯤꯕꯒꯤ ꯃꯇꯨꯡ ꯏꯟꯅ ꯍꯧꯖꯤꯛ ꯃꯦꯗꯤꯌꯥꯒꯤ ꯃꯃꯥꯡꯗ ꯑꯩꯈꯣꯏ 10ꯒꯤ ꯆꯦꯁꯨ ꯆꯦꯌꯔꯃꯦꯟꯁꯨ ꯌꯥꯎꯕꯤꯔꯤ, ꯄꯨꯂꯤꯁ OC ꯁꯥꯕ ꯌꯥꯎꯕꯤꯔꯤ, ꯃꯩꯔꯥ ꯄꯥꯏꯕꯤꯒꯤ ꯀꯩꯊꯦꯜꯒꯤ ꯇꯣꯉꯥꯟ ꯇꯣꯉꯥꯟ ꯂꯤꯗꯔ ꯌꯥꯎꯕꯤꯔꯤ, ꯑꯗꯨꯒ ꯑꯩ ꯏꯁꯥꯃꯛ, ꯑꯗꯨꯒ ꯑꯩꯈꯣꯏꯒꯤ ꯏꯝꯐꯥꯜ ꯅꯥꯒꯥ ꯐꯣꯔꯝꯒꯤ ꯀꯣ ꯀꯟꯚꯤꯅꯔ ꯃꯁꯥꯃꯛ ꯑꯣꯖꯥ ꯑꯊꯣꯟ ꯌꯥꯎꯅ ꯑꯩꯈꯣꯏ ꯃꯐꯝ ꯑꯁꯤꯗ ꯐꯖꯅ ꯒ꯭ꯌꯥꯟ ꯇꯥꯃꯤꯟꯅꯔꯀꯥꯟꯗ ꯊꯣꯛꯈꯤꯕ ꯏꯁꯨ ꯑꯗꯣ ꯃꯁꯤ ꯀꯝꯃꯨꯅꯤꯇꯤꯒꯤ ꯅꯠꯇꯦ, ꯏꯟꯗꯤꯕꯤꯖꯨꯋꯦꯜꯒꯤ ꯑꯃꯒꯤꯅꯤ ꯍꯥꯏꯗꯨꯅ ꯑꯩꯈꯣꯏꯅ ꯊꯝꯂꯒ ꯂꯧꯔꯀꯥꯟꯗ ꯃꯗꯨ ꯁꯣꯏꯅꯈꯤꯕꯅꯤ ꯍꯥꯏꯅ ꯉꯁꯤ ꯃꯌꯥꯝꯒꯤ ꯃꯃꯥꯡꯗ ꯊꯣꯛꯈꯤꯕ ꯑꯦꯀ꯭ꯌꯨꯁ ꯄꯔꯁꯟꯁꯤꯡꯗꯣ ꯄꯨꯂꯤꯁꯅ ꯐꯥꯒꯠꯂꯀꯥꯟꯗ ꯃꯣꯏꯅ ꯑꯩꯈꯣꯏ ꯁꯣꯏꯈ꯭ꯔꯦ, ꯂꯥꯟꯈ꯭ꯔꯦ ꯍꯥꯏꯅ ꯍꯧꯖꯤꯛ ꯄꯨꯟꯅ ꯍꯣꯡꯅꯔꯀꯥꯟꯗ, ꯌꯥꯅꯔꯀꯥꯟꯗ ꯑꯩꯈꯣꯏ ꯆꯦ ꯑꯃ ꯏꯅꯔꯦ꯫ ꯏꯅꯕꯒ ꯂꯣꯏꯅꯅ ꯉꯁꯥꯏ ꯃꯣꯏꯅ ꯄꯣꯠ ꯈꯔ ꯂꯧꯈꯤꯕꯗꯨꯁꯨ ꯍꯧꯖꯤꯛ ꯍꯟꯕꯤꯔꯅꯤ, ꯍꯟꯕꯤꯔꯦ꯫ ꯑꯗꯨꯃꯥꯏꯅ ꯊꯝꯖꯔꯀꯥꯟꯗ ꯉꯁꯤꯒꯤ ꯄ꯭ꯔꯣꯕ꯭ꯂꯦꯝ ꯑꯁꯦ ꯍꯧꯖꯤꯛꯀꯤ ꯄꯨꯂꯤꯁꯀꯤ ꯃꯃꯥꯡꯗ, ꯑꯩꯈꯣꯏ ꯃꯌꯥꯝꯒꯤ ꯃꯃꯥꯡꯗ ꯑꯩꯈꯣꯏ ꯃꯗꯨ ꯌꯥꯅꯕ ꯑꯃ ꯄꯨꯔꯛꯃꯤꯟꯅꯈ꯭ꯔꯦ ꯍꯥꯏꯕꯁꯦ ꯃꯌꯥꯝꯗ ꯑꯩꯈꯣꯏ ꯈꯪꯍꯟꯖꯔꯤ꯫ ꯑꯗꯨꯅ ꯃꯁꯤꯒꯤ ꯃꯇꯥꯡꯗ ꯑꯃꯨꯛ ꯍꯦꯟꯅ ꯆꯥꯎꯊꯣꯛꯅꯤꯡꯉꯥꯏ, ꯁꯦꯔꯥꯟ ꯇꯨꯔꯥꯟꯅ ꯅꯠꯇ꯭ꯔꯒ ꯃꯤꯁ ꯀꯝꯃꯨꯅꯤꯀꯦꯁꯟ ꯒꯦꯞ ꯂꯩꯔꯒ ꯁꯦꯔꯥꯟ ꯇꯨꯔꯥꯟꯕ, ꯑꯣꯏꯗꯕ ꯄꯥꯗꯕ ꯀꯔꯤ ꯀꯔꯤ ꯉꯥꯡꯂꯒ ꯈꯣꯠꯂꯒ ꯇꯧꯕꯤꯔꯅꯨ꯫ ꯃꯗꯨ ꯑꯩꯈꯣꯏ ꯍꯧꯖꯤꯛ ꯌꯥꯅꯈ꯭ꯔꯕ ꯄꯨꯔꯛꯈ꯭ꯔꯕꯅꯤꯅ, ꯍꯧꯖꯤꯛ ꯃꯅꯤꯄꯨꯔꯗ ꯊꯣꯛꯂꯤꯕ ꯏꯁꯨ ꯂꯩꯕꯥꯛꯀꯤ ꯏꯟꯇꯔꯦꯁꯇ ꯌꯦꯡꯂꯒ ꯃꯌꯥꯝꯅ ꯄꯤꯁꯐꯨꯜ ꯀꯣꯑꯦꯛꯁꯤꯁꯇꯦꯟꯁ, ꯑꯃꯒ ꯑꯃ ꯏꯪꯅ ꯆꯤꯛꯅ ꯅꯨꯡꯁꯤ ꯆꯥꯟꯅꯅ ꯂꯩꯃꯤꯟꯅꯤꯡꯉꯥꯏ ꯑꯩꯈꯣꯏ ꯍꯣꯠꯅꯃꯤꯟꯅꯁꯤ꯫ ꯃꯁꯤꯒ ꯂꯣꯏꯅꯅ ꯑꯩꯈꯣꯏ ꯇꯝꯄꯥꯛꯇ ꯂꯩꯔꯤꯕꯁꯦ ꯖꯥꯇꯤ ꯂꯣꯏꯅ ꯁꯨꯅ ꯂꯩꯕꯅꯤ꯫ ꯑꯗꯨꯅ ꯇꯝꯄꯥꯛꯇ ꯂꯩꯕ ꯌꯨꯠ ꯈꯪꯗꯦ, ꯏꯃꯥ ꯏꯕꯦꯜ ꯈꯪꯗꯦ, ꯀꯩꯊꯦꯜꯗ ꯐꯝꯕꯤ ꯈꯪꯗꯦ, ꯃꯤ ꯃꯌꯥꯝꯁꯦ ꯑꯩꯈꯣꯏ ꯌꯥꯝꯅ ꯆꯦꯛꯁꯤꯟꯅ ꯈꯔ ꯀꯦꯌꯔ ꯂꯧꯅ ꯑꯃꯒ ꯑꯃ ꯑꯩꯈꯣꯏ ꯔꯦꯁꯄꯦꯛ ꯇꯧꯅꯗꯅ ꯑꯩꯈꯣꯏ ꯍꯤꯡꯃꯤꯟꯅꯕꯒꯤ ꯃꯇꯝ ꯑꯗꯣ ꯑꯣꯏꯔꯦ ꯍꯥꯏꯕꯁꯦ ꯑꯩ ꯈꯪꯍꯟꯖꯅꯤꯡꯉꯤ꯫ ꯃꯁꯤꯒ ꯈꯨꯗꯣꯡꯆꯥꯕ ꯂꯧꯗꯅ ꯉꯔꯥꯡ ꯅꯍꯥꯟ ꯈꯨꯃꯟ ꯂꯝꯄꯥꯛꯀꯤ ꯑꯦꯔꯤꯌꯥꯗ ꯏꯆꯤꯟ ꯏꯅꯥꯎ ꯇꯥꯡꯈꯨꯜꯒꯤ ꯅꯥꯒꯥꯒꯤ ꯒꯥꯔꯤ ꯈꯔ ꯆꯥꯝꯗꯅ ꯂꯩꯕ ꯀꯥꯟꯗ ꯃꯁꯛ ꯈꯪꯗꯕ ꯃꯤꯑꯣꯏ ꯈꯔꯅ ꯅꯣꯡꯃꯩꯗ ꯂꯥꯔꯒ ꯒꯟ ꯄꯣꯏꯟꯠ ꯇꯧꯔꯒ ꯒꯥꯔꯤ ꯐꯥꯈꯤꯕꯒꯤ ꯀꯦꯁ ꯆꯥꯎꯅ ꯂꯩ, ꯉꯁꯤ ꯈꯕꯔꯗ ꯌꯥꯎꯋꯦ꯫ ꯁꯤꯒꯨꯝꯕꯁꯤꯁꯨ ꯑꯩꯈꯣꯏ ꯇꯧꯕꯤꯒꯅꯨ꯫ ꯍꯧꯖꯤꯛ ꯃꯅꯤꯄꯨꯔꯗ ꯊꯣꯛꯂꯤꯕ ꯑꯁꯤꯒꯨꯝꯕ ꯃꯇꯨꯡ ꯃꯅꯥꯎꯗ ꯇꯧꯕꯤꯒꯅꯨ꯫ ꯑꯁꯤꯒꯨꯝꯕꯁꯤꯅ ꯃꯔꯝ ꯑꯣꯏꯔꯒ ꯃꯅꯤꯄꯨꯔꯗ ꯍꯦꯟꯅ ꯍꯦꯟꯅ ꯏꯔꯥꯡꯁꯦ ꯄꯥꯛꯊꯣꯛꯄ ꯆꯥꯎꯊꯣꯛꯄꯒꯤ ꯃꯃꯤ ꯑꯃ ꯇꯥꯔ ꯂꯩꯔꯦ꯫ ꯃꯗꯨ ꯑꯩꯈꯣꯏ ꯃꯅꯤꯄꯨꯔꯁꯦ ꯑꯩꯈꯣꯏ ꯂꯩꯉꯥꯛ ꯑꯃ ꯂꯩꯔꯤꯕꯅꯤ, ꯑꯩꯈꯣꯏꯒꯤ ꯔꯨꯜꯁ ꯑꯣꯐ ꯂꯣ ꯂꯩꯔꯤꯕꯅꯤ, ꯂꯣ ꯑꯦꯟ ꯑꯣꯔꯗꯔ ꯍꯥꯏꯕ ꯂꯩꯔꯤꯕꯅꯤ꯫ ꯀꯅꯥꯒꯨꯝꯕꯅ ꯀꯔꯤꯒꯨꯝꯕ ꯃꯤ ꯑꯃ ꯁꯣꯏꯕ, ꯆꯤꯡꯒꯤ ꯃꯤ ꯈꯪꯗꯦ, ꯇꯝꯒꯤ ꯃꯤ ꯈꯪꯗꯦ, ꯐꯥꯏ ꯍꯥꯏꯔꯁꯨ ꯑꯩꯈꯣꯏꯒꯤ ꯑꯥꯏꯟꯒꯤ ꯃꯇꯨꯡ ꯏꯟꯅ ꯒꯚꯔꯟꯃꯦꯟꯠꯇ, ꯑꯩꯈꯣꯏꯒꯤ ꯄꯨꯂꯤꯁꯇ ꯁꯤꯟꯅꯕꯤꯔꯣ꯫ ꯂꯣꯗꯨ ꯃꯥꯒꯤ ꯈꯨꯠꯇ ꯄꯥꯏꯔꯀꯥꯟꯗ ꯃꯥꯅ ꯇꯧꯅꯤꯡ ꯇꯧꯅꯤꯡꯕ ꯃꯑꯣꯡꯗ ꯇꯧꯕꯤꯒꯅꯨ꯫ ꯑꯗꯨꯒ ꯒꯟ ꯄꯣꯏꯟꯠ ꯇꯧꯔꯒ ꯒꯥꯔꯤ ꯄꯨꯈ꯭ꯔꯦ ꯈꯣꯠꯈ꯭ꯔꯦ ꯍꯥꯏꯕꯁꯤꯁꯨ ꯏꯆꯤꯟ ꯏꯅꯥꯎ ꯇꯝꯄꯥꯛꯇ ꯂꯩꯕ CSO police ꯃꯌꯥꯝ ꯌꯥꯎꯔꯒ ꯑꯩꯈꯣꯏ ꯊꯤꯒꯠꯂꯒ ꯑꯁꯤꯒꯨꯝꯕꯁꯨ ꯍꯟꯕꯤꯅꯤꯡꯉꯥꯏ ꯇꯧꯁꯤ꯫ ꯅꯠꯇꯕ ꯇꯥꯔꯗꯤ ꯑꯁꯤꯒꯨꯝꯕ ꯃꯆꯥ ꯃꯆꯥ ꯏꯁꯨꯅ ꯃꯔꯝ ꯑꯣꯏꯔꯒ ꯃꯅꯤꯄꯨꯔꯗ ꯏꯔꯥꯡꯁꯦ ꯑꯗꯨꯝ ꯆꯥꯎꯊꯣꯛ ꯆꯥꯎꯊꯣꯛꯔꯒ ꯂꯩꯔꯒ ꯍꯟꯊꯕ ꯐꯥꯊꯕ ꯅꯠꯇꯅ ꯍꯦꯟꯅ ꯆꯥꯎꯊꯣꯛꯄꯒꯤ ꯃꯃꯤ ꯑꯃ ꯇꯥꯕ ꯂꯩꯔꯦ ꯍꯥꯏꯕꯁꯦ ꯑꯩꯅ ꯉꯁꯤ ꯃꯦꯗꯤꯌꯥꯒꯤ ꯃꯃꯥꯡꯗ ꯉꯁꯤ ꯊꯝꯖꯔꯤ꯫ ꯂꯣꯏꯁꯤꯟꯕꯗ ꯍꯧꯖꯤꯛꯁꯤ ꯃꯃꯥꯡꯗ ꯐꯝꯕꯤꯔꯤꯕꯁꯤꯅꯤ, ꯑꯩꯈꯣꯏ ꯁꯣꯝꯗ ꯑꯦꯀ꯭ꯌꯨꯁ ꯄꯔꯁꯟꯁꯤꯡ ꯐꯝꯕꯤꯔꯤ, ꯃꯣꯏ ꯃꯌꯥꯝꯁꯦ ꯄꯨꯂꯤꯁꯅ ꯀꯧꯈꯠꯈ꯭ꯔꯦ, ꯑꯗꯨꯒ ꯚꯤꯛꯇꯤꯝꯅ ꯁꯤꯗ ꯂꯩꯖꯔꯦ꯫ ꯑꯁꯤ ꯑꯅꯤꯁꯦ ꯍꯧꯖꯤꯛꯀꯤ ꯄꯨꯡꯐꯝꯗ ꯑꯩꯈꯣꯏ ꯌꯥꯅꯕ ꯑꯃ ꯄꯨꯔꯛꯈ꯭ꯔꯦ ꯍꯥꯏꯕꯁꯦ ꯃꯦꯗꯤꯌꯥꯒꯤ ꯃꯃꯥꯡꯗ ꯊꯝꯕꯤꯔꯤ꯫ ꯑꯗꯨꯅ ꯃꯅꯤꯄꯨꯔꯗ ꯂꯩꯔꯤꯕ ꯆꯤꯡꯃꯤ ꯇꯝꯃꯤ ꯏꯆꯤꯟ ꯏꯅꯥꯎ ꯃꯌꯥꯝꯅꯁꯨ ꯍꯧꯖꯤꯛ ꯌꯥꯅꯈꯤꯕ ꯄꯣꯠꯁꯤꯗ ꯂꯣꯏꯅꯃꯛꯅ ꯁꯧꯒꯠꯄꯤꯔꯦ, ꯁꯄꯣꯔꯠ ꯇꯧꯕꯤꯔꯦ ꯍꯥꯏꯔꯒ ꯏꯪꯊꯕ, ꯐꯥꯊꯕ ꯋꯥꯈꯜꯂꯣꯝꯗ ꯂꯣꯏꯅ ꯊꯝꯕꯤꯌꯨ꯫ ꯃꯁꯤꯗ ꯁꯦꯔꯥꯟ ꯇꯨꯔꯥꯟꯅ ꯑꯃꯨꯛꯀ ꯄꯥꯎ ꯁꯟꯗꯣꯛꯄꯤꯔꯨꯅꯨ ꯍꯥꯏꯕꯁꯦ ꯑꯩꯅ ꯃꯌꯥꯝꯗ ꯊꯝꯖꯕꯅꯤ꯫ Thank you.